ꯃꯃꯥꯒ ꯕꯕꯥꯒ ꯀꯅꯥꯅ ꯍꯦꯟꯅ ꯅꯨꯡꯁꯤ? ꯇꯩꯆꯥꯅ ꯈꯨꯝꯃꯣ꯫ ꯑꯩ ꯍꯥꯏꯌꯨꯔꯥ? ꯗꯨꯏꯈꯥꯟꯅ ꯅꯨꯡꯁꯤ꯫ ꯀꯃꯥꯏꯅ? ꯏꯄꯥꯅ ꯑꯃꯨꯛ ꯊꯕꯛ ꯁꯨꯔꯦ ꯃꯄꯥꯟꯗ, ꯑꯗꯨꯒꯤ ꯃꯃꯥꯅ ꯑꯃꯨꯛ ꯏꯃꯨꯡꯗ ꯆꯥꯛ ꯊꯣꯡꯉꯦ, ꯍꯥꯎꯁ ꯋꯥꯏꯐ꯫ House wife. ꯑꯗꯨꯗꯤ ꯃꯣꯏ ꯃꯔꯤꯃꯛ ꯊꯕꯛ ꯄꯨꯔꯥ ꯑꯃ ꯇꯧꯗ꯭ꯔꯣ? ꯑꯗꯨꯒꯤ ꯏꯄꯥꯗꯨꯅ ꯁ꯭ꯀꯨꯜꯗ ꯕꯣꯔꯗꯤꯡ ꯇꯧꯔꯦ, ꯀꯔꯤ ꯇꯧꯔꯦ, ꯄꯩꯁꯥ ꯇꯥꯜꯂꯦ꯫ ꯑꯗꯨꯒꯤ ꯅꯪꯅ ꯑꯩꯈꯣꯏꯕꯨ ꯖꯟꯃ ꯄꯤꯔꯦ꯫ ꯑꯗꯨꯗꯤ ꯃꯥꯟꯗ꯭ꯔꯣ? ꯑꯗꯨꯗꯤ ꯗꯨꯏꯈꯥꯟ ꯑꯃ ꯅꯨꯡꯁꯤꯗ꯭ꯔꯣ? ꯑꯅꯤꯃꯛ ꯅꯨꯡꯁꯤꯔꯦ꯫ ꯑꯃꯅ ꯑꯃꯐꯥꯎ ꯍꯦꯟꯗ꯭ꯔꯦ꯫ ꯃꯃꯥꯁꯨ ꯅꯨꯡꯁꯤꯔꯦ, ꯕꯕꯥꯁꯨ ꯅꯨꯡꯁꯤꯔꯦ꯫ ꯑꯗꯩ ꯇꯨꯅꯨ, ꯅꯪꯗꯤ ꯀꯃꯥꯏꯅ ꯇꯧꯕ? ꯑꯩꯒꯤ ꯄꯄꯥꯅ ꯈꯤꯇꯪ ꯍꯦꯜꯂꯤ, ꯃꯃꯥꯗꯤ ꯈꯤꯇꯪ ꯌꯥꯝꯅ ꯐꯨꯏ꯫ ꯑꯗꯨꯒꯤ ꯇꯔꯣ ꯅꯪꯒꯤꯅ? ꯐꯨꯕꯩꯅꯦ꯫ ꯀꯔꯤ? ꯕꯕꯥ ꯐꯨꯗꯦ ꯍꯥꯏꯕꯣ? ꯕꯕꯥ ꯐꯨꯗꯦ, ꯃꯌꯥꯝ ꯄꯩꯁꯥ ꯄꯤꯔꯅ ꯑꯃꯨꯛ ꯄꯤꯖꯩ꯫ ꯃꯃꯥꯗꯤ ꯐꯨꯏ꯫ ꯃꯃꯥꯗꯤ ꯐꯨꯏꯌꯦ꯫ ꯑꯗꯨꯅ ꯕꯕꯥꯅ ꯈꯔ ꯍꯦꯜꯂꯦ ꯍꯥꯏꯕꯣ? ꯑꯣ꯫ ꯑꯗꯩꯗꯤ ꯅꯪꯅ, ꯅꯪ ꯅꯨꯡꯁꯤꯕ꯭ꯔꯥ, ꯅꯪꯒꯤ ꯄꯄꯥ ꯅꯨꯡꯁꯤꯕ꯭ꯔꯥ ꯍꯥꯏꯔꯣ꯫ ꯑꯩꯒꯤꯔꯣ? ꯑꯩꯒꯤꯗꯤ ꯑꯅꯤꯃꯛ ꯅꯨꯡꯁꯤ ꯑꯩꯁꯨ꯫ ꯑꯩꯁꯨ꯫ ꯑꯩꯁꯨ ꯑꯅꯤꯃꯛ ꯅꯨꯡꯁꯤ꯫ ꯄꯄꯥꯅ ꯌꯦꯡꯉꯨꯁꯦ, ꯅꯦꯅꯦ ꯍꯣꯏꯒꯤ ꯈꯨꯠꯇꯣ, ꯈꯨꯠꯁꯦ ꯎꯔꯕꯁꯦ? ꯁꯤꯒꯤ ꯈꯨꯠꯇ, ꯈꯨꯠꯁꯤꯒꯤ ꯈ꯭ꯋꯥꯏꯗꯒꯤ ꯃꯀꯣꯛ ꯀꯔꯝꯕꯅꯣ? ꯁꯤꯒꯤ ꯈꯨꯕꯤ꯫ ꯍꯧꯖꯤꯛ ꯈꯨꯕꯤꯗꯣ, ꯈꯨꯕꯤ ꯌꯥꯎꯗꯕꯤꯗ ꯆꯦꯗꯣ ꯁꯦꯒꯥꯏꯌꯨ ꯍꯧꯖꯤꯛ꯫ ꯀꯩꯅꯣ ꯈꯨꯕꯤ, ꯁꯤ ꯈꯨꯕꯤ ꯀꯩꯒꯤ ꯌꯥꯎꯔꯤꯃꯣ? ꯈꯨꯕꯤ ꯌꯥꯎꯕ ꯌꯥꯔꯣꯏ꯫ ꯈꯨꯕꯤꯁꯦ ꯌꯥꯎꯗꯕꯤꯗ ꯆꯦꯗꯣ ꯁꯦꯒꯥꯏꯌꯨ꯫ ꯑꯩ ꯇꯧꯅꯤ꯫ ꯑꯩ ꯇꯧꯒꯦ, ꯑꯩ ꯇꯧꯒꯦ꯫ ꯉꯥꯏꯈꯣ, ꯉꯥꯏꯈꯣ꯫ ꯑꯃꯃꯝ, ꯑꯃꯃꯝ꯫ ꯅꯦꯅꯦꯅ ꯄ꯭ꯔꯃꯥꯟ ꯑꯃ ꯇꯥꯛꯇꯣꯏꯅꯤ꯫ ꯈꯨꯕꯤ ꯌꯥꯎꯗꯕꯤꯗ ꯆꯦꯗꯣ ꯁꯦꯒꯥꯏꯌꯨ꯫ ꯋꯥꯕ꯭ꯔꯥ? ꯋꯥꯕ꯭ꯔꯥ? ꯍꯣꯏ꯫ ꯋꯥꯕ꯭ꯔꯥ? ꯑꯩ ꯇꯧꯔꯛꯀꯦ꯫ ꯐꯔꯦ꯫ ꯉꯥꯏꯈꯣ, ꯇꯨꯅꯨ, ꯅꯪ ꯇꯧꯔꯤꯗꯣ ꯑꯃꯨꯛ ꯌꯦꯡꯒꯦ꯫ ꯍꯥꯡꯍꯜꯂꯣ꯫ ꯁꯤ ꯇꯩꯖꯥꯒꯤ ꯀꯦꯃꯦꯔꯥ ꯃꯃꯥꯡ ꯆꯪꯁꯜꯂꯣ꯫ ꯈꯨꯕꯤꯗꯣ ꯌꯥꯎꯗꯕꯤꯗ ꯆꯦ ꯁꯦꯒꯥꯏꯒꯗꯕꯅꯤ꯫ ꯑꯗꯨ ꯋꯥꯕ꯭ꯔꯥ? ꯁꯦꯒꯥꯏꯕꯗ ꯋꯥꯗ꯭ꯔꯥ? ꯍꯥ? ꯑꯗꯨꯅꯤ꯫ ꯑꯗꯨꯅꯤ ꯋꯥꯔꯤ ꯍꯥꯏꯕꯨ꯫ ꯃꯃꯥ ꯕꯕꯥꯁꯨ ꯑꯗꯨꯃꯥꯏꯅ ꯆꯞ ꯃꯥꯟꯅꯩꯁꯦ꯫ ꯁꯤꯒꯤ ꯈꯨꯕꯤꯁꯦ ꯃꯃꯥ ꯕꯕꯥꯅꯦ ꯈꯟꯒꯗꯕꯅꯤ꯫ ꯁꯨꯃꯥꯏꯅ ꯂꯩꯔꯦ꯫ ꯈꯪꯉꯕ? ꯊꯕꯛ ꯇꯧꯔꯛꯄ ꯃꯇꯝꯗ ꯁꯤꯒꯤ ꯈꯨꯕꯤꯁꯦ ꯑꯩꯈꯣꯏ ꯈꯨꯠꯇ ꯌꯥꯎꯗ꯭ꯔꯗꯤ ꯋꯥꯔꯤꯗꯣꯔꯕ꯭ꯔꯥ ꯊꯕꯛ ꯇꯧꯕꯗ? ꯋꯥꯗ꯭ꯔꯥ? ꯑꯗꯨꯅꯤ ꯁꯤꯒꯤ ꯈꯨꯕꯤꯁꯦ ꯏꯃꯥ ꯏꯄꯥꯒ ꯑꯃꯠꯇꯅꯤ꯫ ꯃꯆꯥꯒꯤ꯫ ꯑꯗꯨꯅ ꯁꯤ ꯈꯨꯕꯤꯁꯦ ꯌꯥꯎꯔꯗꯤ ꯅꯪ ꯆꯦꯗꯣ ꯂꯥꯏꯅ ꯁꯦꯒꯥꯏꯌꯨ꯫ ꯈꯨꯕꯤꯗꯣ ꯌꯥꯎꯔꯗꯤ ꯌꯦꯡꯉꯨ, ꯆꯦꯗꯣ ꯌꯥꯡ ꯁꯦꯒꯥꯏꯌꯨ ꯌꯦꯡꯒꯦ꯫ ꯁꯦꯒꯥꯏꯔꯣ ꯍꯧꯖꯤꯛ꯫ ꯑꯁ, ꯂꯣꯏꯔꯦ꯫ ꯑꯗꯩ ꯅꯪꯗꯤ ꯁꯦꯒꯥꯏꯌꯣ, ꯅꯪꯁꯨ ꯉꯝꯕ꯭ꯔꯥ ꯌꯦꯡꯒꯦ, ꯈꯨꯕꯤ ꯌꯥꯎꯔꯃꯤꯅ꯫ ꯉꯝꯗ꯭ꯔꯥ? ꯑꯗꯨꯅꯤ, ꯈꯨꯕꯤ ꯍꯥꯏꯗꯣ ꯏꯃꯥ ꯏꯄꯥꯒ ꯆꯞ ꯃꯥꯟꯅꯔꯤꯅꯤ꯫ ꯑꯩ ꯈꯨꯕꯤ ꯌꯥꯎꯗꯕꯤꯗꯁꯨ꯫ ꯈꯪꯉꯕ? ꯑꯩꯅ ꯇꯥꯛꯏ ꯄ꯭ꯔꯃꯥꯟꯗꯣ ꯃꯁꯛ ꯈꯪꯉꯕ ꯍꯧꯖꯤꯛ? ꯑꯗꯨꯅꯤ, ꯃꯃꯥ ꯕꯕꯥ ꯍꯥꯏꯗꯣ ꯑꯅꯤꯃꯨꯛ ꯆꯞ ꯃꯥꯟꯅꯩꯅꯤ꯫ ꯁꯤꯒꯤ ꯈꯨꯕꯤꯁꯦ ꯃꯆꯥꯒꯤꯗꯤꯅꯦ, ꯃꯃꯥ ꯃꯄꯥꯅꯤꯁꯦ꯫ ꯈꯪꯉꯕ? ꯁꯤꯅ ꯃꯃꯥ, ꯁꯤꯅ ꯕꯕꯥ, ꯁꯤꯅ ꯆꯤꯆꯦ, ꯁꯤꯅ ꯑꯩ꯫